ꯀꯔꯤꯒꯤꯗꯃꯛ ꯈꯨꯗꯛꯇꯨꯗ ꯁ꯭ꯇꯦꯠ ꯒꯣꯔꯃꯦꯟꯒꯤ ꯃꯥꯏꯀꯩꯗꯒꯤ ꯔꯦꯁꯄꯣꯟꯁ ꯇꯧꯍꯧꯗ꯭ꯔꯤꯕꯅꯣ? ꯍꯣꯝ ꯃꯤꯅꯤꯁꯇꯔ ꯀꯩꯗꯧꯔꯒ ꯂꯩꯕꯤꯔꯤꯒꯦ? ꯍꯧꯖꯤꯛ ꯍꯧꯖꯤꯛꯃꯛ ꯑꯁꯥꯝ, ꯋꯦꯁ ꯕꯦꯡꯒꯜ ꯑꯃꯗꯤ ꯑꯇꯣꯞꯄ ꯁ꯭ꯇꯦꯠꯁꯤꯡꯒꯤ ꯄꯨꯗꯨꯆꯦꯔꯤ, ꯀꯦꯔꯂꯥ ꯍꯧꯖꯤꯛ ꯏꯂꯦꯛꯁꯟ ꯆꯠꯊꯔꯤꯕꯅꯤ꯫ ꯏꯂꯦꯛꯁꯟꯒꯤꯗꯃꯛ ꯄ꯭ꯔꯥꯏꯝ ꯃꯤꯅꯤꯁꯇꯔ ꯃꯣꯗꯤꯅ ꯍꯣꯝ ꯃꯤꯅꯤꯁꯇꯔ ꯑꯃꯤꯠ ꯁꯥꯍꯅ ꯄꯤꯔꯛꯄ ꯇ꯭ꯋꯤꯇꯔꯗ ꯊꯥꯒꯠꯂꯛꯄ ꯇ꯭ꯋꯤꯠꯇꯨꯗꯤ ꯃꯣꯏꯅ ꯍꯦꯛ ꯊꯥꯒꯠꯂꯛꯄꯒꯤ ꯋꯤꯗꯤꯟ 13-14 ꯃꯤꯅꯠꯁ ꯗꯛ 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 ꯐꯣꯔꯋꯥꯔꯗ ꯇꯧꯔꯒ ꯑꯩꯈꯣꯏꯒꯤ ꯊꯥꯒꯠꯄꯤꯔꯤꯕ ꯑꯗꯣꯝ ꯑꯗꯣꯝꯒꯤ ꯁꯣꯁꯤꯌꯦꯜ ꯃꯦꯗꯤꯌꯥꯒꯤ ꯑꯦꯀꯥꯎꯟꯁꯤꯡꯗ꯫ ꯑꯗꯨꯛ ꯌꯥꯝꯅ ꯊꯨꯅ ꯄ꯭ꯔꯥꯏꯝ ꯃꯤꯅꯤꯁꯇꯔꯅ, ꯍꯣꯝ ꯃꯤꯅꯤꯁꯇꯔꯅ ꯊꯥꯒꯠꯂꯛꯄ ꯇ꯭ꯋꯤꯇꯔꯗꯨꯗ ꯔꯤꯌꯦꯛ ꯇꯧꯕ ꯉꯝꯕꯤꯔꯒꯗꯤ, ꯋꯥꯏ ꯅꯣꯠ? ꯀꯩꯗꯧꯕꯒꯤ ꯊꯣꯛꯏꯕ ꯏꯔꯥꯡ ꯍꯥꯠꯄ ꯇꯨꯞꯄꯒꯤ ꯇꯧꯔꯤꯕꯁꯤꯗ ꯑꯗꯣꯝꯅ ꯑꯗꯨꯛ ꯊꯨꯅ ꯑꯦꯛꯁꯟ ꯂꯧꯕ ꯉꯝꯕꯤꯗ꯭ꯔꯤꯕꯅꯣ? ꯊꯧꯗꯣꯛꯇꯨ ꯊꯣꯛꯍꯜꯂꯝꯃꯤꯕ ꯃꯤꯁꯛꯁꯤꯡꯗꯨ ꯃꯥꯒꯤ ꯃꯥꯒꯤ ꯃꯐꯝꯗꯨ ꯌꯧꯅ ꯆꯦꯜꯍꯟꯈꯤꯕꯗ ꯃꯇꯦꯡ ꯄꯥꯡꯕꯤꯔꯤꯕ꯭ꯔꯥꯕ? Why should not you have taken immediate actions against those, you know, culprits? ꯃꯆꯤꯟ ꯃꯅꯥꯎ ꯑꯅꯤꯕꯨ ꯃꯃꯥꯒꯤ ꯃꯊꯥꯅꯨꯡꯗꯒꯤ ꯃꯃꯥꯒ ꯄꯨꯟꯅ ꯇꯨꯃꯤꯟꯅꯔꯤꯉꯩ ꯃꯇꯝꯗ ꯑꯗꯨꯒꯨꯝꯂꯕ ꯄꯥꯡꯗꯕ ꯃꯤꯑꯣꯏꯁꯤꯡꯗꯨꯅ ꯑꯩꯈꯣꯏꯒꯤ ꯕꯣꯝ ꯀꯥꯞꯁꯤꯟꯗꯨꯅ ꯑꯉꯥꯡ ꯑꯅꯤꯁꯤꯒꯤ ꯊꯋꯥꯏ ꯂꯧꯈꯤꯕ, ꯃꯃꯥꯗꯨꯕꯨꯅ ꯑꯔꯨꯕ ꯐꯤꯕꯝꯗ ꯁꯣꯛꯍꯟꯈꯤꯕ ꯑꯗꯨꯒꯤ ꯊꯧꯗꯣꯛꯇꯨ ꯑꯍꯥꯟꯕꯃꯛꯇꯗ ꯊꯃꯣꯏ ꯁꯣꯛꯅ ꯅꯨꯡꯉꯥꯏꯇꯕꯒ ꯂꯣꯏꯅꯅ ꯑꯗꯨꯒꯨꯝꯕ ꯀꯣꯋꯥꯔꯗ ꯈꯪꯗꯕ ꯃꯤꯒꯤ ꯊꯧꯑꯣꯡ ꯆꯠꯊꯔꯝꯕ ꯃꯤꯑꯣꯏꯁꯤꯡꯗꯨꯒꯤ ꯃꯊꯛꯇ ꯑꯀꯟꯕ ꯑꯦꯛꯁꯟ ꯂꯧꯈꯠꯅꯕꯒꯤꯗꯃꯛ ꯃꯅꯤꯄꯨꯔ ꯂꯩꯉꯥꯛ ꯑꯃꯗꯤ ꯚꯥꯔꯠꯀꯤ ꯂꯩꯉꯥꯛꯇ ꯑꯩ ꯏꯁꯥꯒꯤ ꯃꯥꯏꯀꯩꯗꯒꯤ ꯑꯩꯈꯣꯏꯒꯤ ꯑꯀꯟꯕ ꯋꯥꯐꯝ ꯑꯩ ꯊꯝꯖꯔꯤ꯫ ꯂꯣꯏꯅꯅ ꯊꯧꯗꯣꯛꯇꯨꯕꯨꯁꯨ ꯑꯩ ꯀꯟꯗꯦꯝ ꯇꯧꯖꯔꯤ꯫ ꯊꯃꯣꯏ ꯁꯣꯛꯅ ꯏꯃꯨꯡ ꯃꯅꯨꯡꯒꯤ ꯑꯋꯥꯕꯗ ꯑꯩ ꯁꯔꯨꯛ ꯌꯥꯖꯔꯤ꯫ ꯊꯃꯣꯏ ꯁꯣꯛꯅ ꯀꯟꯗꯦꯝ ꯇꯧꯖꯔꯤ꯫ ꯑꯗꯨꯒꯤ ꯃꯇꯨꯡ ꯑꯉꯥꯡ ꯑꯅꯤꯗꯨ ꯂꯩꯈꯤꯗꯕꯒꯤ ꯃꯅꯤꯄꯨꯔꯒꯤ ꯃꯤꯌꯥꯝꯒꯤ ꯊꯃꯣꯏꯗ ꯅꯨꯡꯅꯥꯡꯕ, ꯄꯦꯟꯗꯕ, ꯈꯣꯏꯁꯥꯎꯅꯔꯕ ꯇꯣꯉꯥꯟ ꯇꯣꯉꯥꯟꯕ ꯃꯅꯤꯄꯨꯔꯒꯤ ꯃꯥꯏꯀꯩ ꯀꯌꯥꯗꯒꯤ ꯂꯥꯛꯈꯤꯕ ꯄ꯭ꯔꯖꯥꯁꯤꯡꯒꯤ ꯃꯐꯝꯗ, ꯃꯐꯝ ꯑꯗꯨꯗ ꯇ꯭ꯔꯣꯡꯂꯧꯕꯤ ꯑꯋꯥꯡ ꯂꯩꯀꯥꯏꯗ ꯁ꯭ꯇꯦꯁꯟ ꯇꯧꯗꯨꯅ ꯂꯩꯕ CRPFꯀꯤ ꯑꯗꯨꯒꯨꯝꯂꯕ ꯀꯦꯝꯞꯇꯨꯗꯒꯤ ꯈꯣꯏꯁꯥꯎꯅꯔꯕ ꯃꯤꯌꯥꯝꯅ ꯊꯣꯝꯖꯤꯜꯂꯛꯄꯗ ꯑꯇꯝꯅꯅ ꯇꯧꯒꯦ ꯌꯥꯎꯅ ꯇꯧꯔꯛꯄ, ꯑꯩꯈꯣꯏꯒꯤ ꯃꯥꯏꯀꯩ ꯈꯪꯗꯅ ꯑꯇꯝꯅꯅ ꯀꯥꯞꯊꯣꯔꯛꯄ, ꯗꯥꯏꯔꯦꯛ ꯃꯤꯆꯝ ꯄ꯭ꯔꯖꯥ, ꯈꯣꯏꯁꯥꯎꯅꯔꯕ ꯄ꯭ꯔꯖꯥ ꯃꯈꯨꯠꯇ ꯅꯣꯡꯃꯩ ꯑꯃ, ꯕꯣꯝ ꯑꯃ, ꯈꯨꯠꯁꯨ ꯈꯨꯠꯂꯥꯏ ꯑꯃ, ꯑꯟꯂꯣꯐꯨꯜ ꯑꯣꯏꯕ, ꯏꯂꯤꯒꯦꯜ ꯑꯣꯏꯕ ꯈꯨꯠꯂꯥꯏ ꯑꯃ ꯄꯥꯏꯔꯒ ꯆꯪꯉꯛꯄꯁꯨ ꯅꯠꯇꯕ, ꯉꯁꯥꯏꯒꯤ ꯀꯨꯀꯤ ꯃꯤꯂꯤꯇꯦꯟꯁꯤꯡꯒꯨꯝꯅ꯫ ꯑꯗꯨꯒꯤ ꯃꯊꯛꯇ ꯃꯊꯣꯡ ꯃꯔꯝ ꯈꯪꯗꯅ ꯀꯥꯞꯊꯣꯔꯛꯈꯤꯕ ꯅꯣꯡꯃꯩꯅ ꯄꯥꯟꯕꯗꯒꯤ ꯃꯤꯑꯣꯏ ꯀꯌꯥ ꯑꯁꯣꯛ ꯑꯄꯟ ꯅꯪꯍꯟꯈꯤꯕ, ꯑꯗꯨꯒ ꯃꯤꯑꯣꯏ ꯃꯔꯤꯅ ꯊꯋꯥꯏꯅ ꯄꯣꯟꯊꯥ ꯄꯤꯈ꯭ꯔꯕ ꯑꯗꯨꯒꯨꯝꯂꯕ ꯂꯩꯈꯤꯗ꯭ꯔꯕ ꯏꯃꯨꯡ ꯑꯃꯗꯤ ꯑꯁꯣꯛ ꯑꯄꯟ ꯑꯋꯥ ꯑꯅꯥ ꯇꯥꯔꯤꯕ ꯑꯩꯈꯣꯏꯒꯤ ꯃꯔꯨꯞ ꯃꯄꯥꯡ, ꯏꯃꯥ, ꯏꯆꯦ, ꯏꯆꯜ ꯀꯌꯥꯒꯤ ꯑꯋꯥꯕꯗ ꯊꯃꯣꯏ ꯁꯣꯛꯅ ꯅꯨꯡꯉꯥꯏꯇꯕ ꯁꯤꯃꯁꯨ ꯑꯩ ꯐꯣꯡꯗꯣꯛꯆꯔꯤ꯫ ꯉꯔꯥꯡ ꯃꯔꯨꯑꯣꯏꯅ ꯔꯥꯖ ꯃꯦꯗꯤꯁꯤꯇꯤ ꯍꯣꯁꯄꯤꯇꯥꯜ ꯑꯃꯗꯤ ꯔꯤꯝꯁꯇ ꯑꯩ ꯏꯁꯥꯃꯛ ꯑꯁꯣꯛ ꯑꯄꯟ ꯅꯪꯈ꯭ꯔꯕ ꯍꯣꯁꯄꯤꯇꯥꯜꯗ ꯌꯥꯇꯥꯗꯨꯅ ꯂꯩꯔꯤꯕ ꯊꯧꯗꯣꯛꯇꯨꯅ ꯃꯔꯝ ꯑꯣꯏꯔꯒ ꯑꯗꯨꯒꯨꯝꯂꯕ ꯑꯁꯣꯛ ꯑꯄꯟ ꯅꯪꯈ꯭ꯔꯕ ꯃꯔꯨꯞ ꯃꯄꯥꯡꯁꯤꯡ, ꯏꯆꯦ ꯏꯆꯜꯁꯤꯡ, ꯏꯃꯥ ꯏꯆꯥꯁꯤꯡꯗꯨ ꯎꯅꯕ ꯑꯩ ꯆꯠꯆꯔꯨꯏ꯫ ꯌꯥꯝꯅ ꯄꯦꯟꯗꯕ, ꯊꯃꯣꯏꯗ ꯁꯥꯎꯅꯤꯡꯕ, ꯂꯥꯡꯇꯛꯅꯕ, ꯑꯗꯨꯒꯨꯝꯂꯕ ꯀꯔꯤꯁꯨ ꯈꯪꯖꯗ꯭ꯔꯕ ꯏꯔꯥꯡꯁꯤꯅ, ꯏꯍꯧꯁꯤꯅ ꯃꯔꯝ ꯑꯣꯏꯔꯒ ꯂꯩꯕꯥꯛ ꯀꯟꯗꯕ ꯌꯥꯗꯦ ꯍꯥꯏꯅ ꯊꯣꯛꯂꯛꯏꯕ ꯑꯗꯨꯒꯨꯝꯕ ꯃꯤꯑꯣꯏ ꯀꯌꯥ ꯑꯃ ꯑꯁꯣꯛ ꯑꯄꯟ ꯅꯪꯍꯟꯕꯁꯦ, ꯃꯁꯤ ꯑꯗꯨꯛꯀꯤ ꯃꯇꯤꯛ ꯅꯨꯡꯉꯥꯏꯖꯗꯦ꯫ ꯑꯩꯈꯣꯏ ꯇꯣꯉꯥꯟ ꯇꯣꯉꯥꯟꯕ ꯑꯩꯈꯣꯏ ꯔꯤꯝꯁꯇ ꯂꯩꯍꯧꯕꯁꯤꯡꯅꯗꯤ ꯀꯅꯥꯒꯨꯝꯕ ꯑꯩꯈꯣꯏꯒꯤ ꯒꯣꯚꯔꯟꯃꯦꯟꯠꯀꯤ ꯁꯥꯏꯠꯇꯒꯤ ꯑꯩꯈꯣꯏꯒꯤ ꯇꯣꯉꯥꯟ ꯇꯣꯉꯥꯟꯕ ꯑꯇꯣꯞꯄ ꯄꯣꯂꯤꯇꯤꯀꯦꯜ ꯄꯥꯔꯇꯤꯁꯤꯡꯒꯤ ꯃꯥꯏꯀꯩꯗꯒꯤ ꯌꯦꯡꯕ ꯐꯥꯎꯕ ꯂꯥꯛꯄꯤꯗꯦ ꯍꯥꯏꯕꯒꯤ ꯑꯗꯨꯒꯨꯝꯕ ꯅꯨꯡꯉꯥꯏꯇꯕ ꯋꯥꯐꯝ ꯀꯌꯥ ꯑꯩ ꯏꯁꯥꯗ ꯍꯛꯊꯦꯡꯅꯅ ꯑꯗꯨꯝ ꯄꯥꯎ ꯇꯝꯕꯤꯔꯛꯏ꯫ ꯂꯥꯛꯆꯅꯤꯡꯉꯤꯕ ꯋꯥꯐꯝꯗꯤ, ꯍꯧꯖꯤꯛ ꯂꯩꯕꯤꯔꯤꯕ ꯃꯅꯤꯄꯨꯔꯒꯤ ꯂꯩꯉꯥꯛ, BJPꯒꯤ ꯂꯩꯕꯤꯔꯤꯕ ꯂꯩꯉꯥꯛꯁꯦ, ꯂꯩꯉꯥꯛꯁꯤꯅ ꯁꯥꯟꯇꯤꯒꯤ ꯂꯝꯕꯤꯔꯣꯝꯗ ꯈꯣꯡ ꯊꯥꯡꯖꯤꯟꯕꯤꯕ, ꯁꯥꯟꯇꯤ ꯄꯨꯔꯛꯅꯕ ꯍꯣꯠꯅꯕꯤꯕ ꯑꯩꯈꯣꯏ ꯑꯗꯨꯛꯀꯤ ꯃꯇꯤꯛ ꯊꯥꯒꯠꯆꯩ꯫ ꯃꯔꯨꯑꯣꯏꯅ ꯃꯅꯤꯄꯨꯔꯗ ꯇꯥꯔꯤꯕ, ꯇꯝꯄꯥꯛꯇ ꯇꯥꯔꯤꯕ ꯑꯩꯈꯣꯏꯒꯤ ꯂꯩꯔꯤꯕ ꯀꯥꯡꯂꯨꯞꯁꯤꯡꯁꯦ, ꯃꯅꯤꯄꯨꯔꯗ ꯂꯩꯔꯤꯕꯁꯤꯡꯁꯦ ꯑꯩꯈꯣꯏ ꯁꯥꯟꯇꯤ ꯄꯥꯝꯕ, ꯏꯪꯅ ꯆꯤꯛꯅ ꯂꯩꯕ ꯄꯥꯝꯖꯕ ꯑꯗꯨꯒꯨꯝꯕ ꯀꯥꯡꯂꯨꯞꯅꯤ꯫ ꯑꯗꯨꯕꯨ ꯁꯥꯟꯇꯤ ꯄꯨꯔꯛꯄꯒꯤ ꯃꯤꯡꯗ, ꯁꯥꯟꯇꯤ ꯄꯨꯔꯛꯄꯒꯤ ꯅꯃꯥꯗ ꯑꯩꯈꯣꯏ ꯂꯩꯕꯥꯛ ꯊꯨꯒꯥꯏꯕꯒꯤ ꯃꯑꯣꯡ ꯑꯃ ꯇꯦꯡꯈꯥꯡ ꯀꯌꯥꯗ, ꯇꯥꯡꯀꯛ ꯀꯌꯥꯗ ꯁꯨꯝꯅ ꯂꯤꯁꯥꯡ ꯁꯤꯠꯅ ꯆꯠꯊꯔꯛꯄꯁꯦ, ꯃꯁꯤ ꯃꯅꯤꯄꯨꯔꯒꯤ ꯄ꯭ꯔꯖꯥ ꯑꯃ ꯑꯣꯏꯅ ꯑꯩꯈꯣꯏ ꯀꯩꯗꯧꯅꯨꯡꯗ ꯑꯩꯈꯣꯏ ꯌꯥꯖꯕ ꯉꯝꯖꯔꯣꯏ꯫ ꯑꯩꯈꯣꯏ ꯁꯥꯟꯇꯤ ꯄꯨꯔꯛꯄ ꯍꯥꯏꯕꯁꯦ ꯅꯥꯀꯟ ꯅꯥꯝꯃ ꯈꯛꯇꯅ ꯁꯥꯟꯇꯤ ꯄꯨꯔꯛꯄ ꯌꯥꯔꯣꯏ꯫ ꯍꯧꯈꯤꯕ ꯃꯦꯒꯤ ꯇꯥꯡ 3ꯗꯒꯤ 2023, ꯍꯧꯖꯤꯛ ꯆꯍꯤ 3 ꯐꯥꯖꯤꯜꯂꯛꯀꯗꯧꯔꯦ꯫ ꯍꯥꯏꯔꯤꯕ ꯇꯥꯡꯀꯛꯁꯤꯐꯥꯎꯗ ꯇꯦꯡꯈꯥꯡ ꯀꯌꯥꯗ ꯏꯔꯥꯡꯁꯤ ꯐꯔꯦ, ꯐꯔꯕ ꯃꯥꯟꯒꯨꯝ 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 ꯁꯨꯝ ꯇꯧꯍꯜꯂꯒ, ꯑꯆꯤꯛꯄ ꯑꯍꯤꯡꯗ ꯇꯣꯉꯥꯟ ꯇꯣꯉꯥꯟꯕ ꯃꯅꯤꯄꯨꯔꯒꯤ ꯃꯐꯝ ꯀꯌꯥꯗ ꯃꯤꯑꯣꯏ ꯀꯌꯥ ꯍꯥꯠꯈꯤꯕ, ꯉꯁꯤꯒꯤ ꯉꯔꯥꯡꯒꯤ ꯊꯧꯗꯣꯛꯁꯤꯅ ꯂꯣꯏꯕ ꯅꯠꯇ꯭ꯔꯤ, ꯃꯇꯨꯡꯗꯁꯨ ꯇꯧꯔꯛꯀꯗꯧꯔꯤ꯫ ꯃꯦ 3ꯗꯒꯤ ꯂꯤꯁꯥꯡ ꯁꯤꯠꯅ ꯑꯩꯈꯣꯏ ꯍꯥꯠꯄ, ꯑꯣꯠꯄ ꯅꯩꯕ, ꯐꯨꯕ ꯆꯩꯕꯒꯤ ꯇꯦꯡꯊꯥꯈꯣꯜ ꯀꯌꯥ ꯃꯤꯠꯂꯨꯕꯤꯒꯤ ꯄꯤꯔꯥꯡ ꯀꯪꯗꯅ ꯑꯩꯈꯣꯏ ꯉꯁꯤ ꯐꯥꯎꯕ ꯇꯥꯗꯨꯅ ꯂꯩꯔꯤꯕ꯫ My question to the government of Manipur, to the central government, ꯅꯣꯏꯒꯤ ꯗꯥꯏꯇꯁꯤ ꯀꯔꯤꯅꯣ? What is your responsibility? What is your accountability? ꯀꯔꯤ ꯗꯥꯏꯇꯅꯣ ꯅꯣꯏꯅ ꯂꯧꯕꯤꯔꯤꯁꯤ, ꯀꯔꯤꯅꯣ ꯅꯣꯏꯅ ꯇꯧꯕꯤꯔꯤꯁꯤ ꯍꯥꯏꯕ ꯋꯥꯐꯝꯗꯨꯃ ꯃꯤꯌꯥꯝ ꯈꯪꯅ ꯃꯅꯤꯄꯨꯔꯒꯤ ꯃꯤꯌꯥꯝꯗ ꯑꯗꯨꯒꯤ ꯋꯥꯐꯝꯁꯤꯡꯗꯣ ꯊꯝꯕꯤꯔꯣꯕ꯫ ꯍꯧꯖꯤꯛ ꯇꯨꯃꯤꯟꯅ ꯁꯨꯝꯅ ꯂꯩꯁꯤꯟꯕꯒꯤ ꯃꯇꯝ ꯅꯠꯇꯦ꯫ ꯁꯤꯔꯤꯕ ꯑꯉꯥꯡꯁꯤꯡꯗꯨ Honourable Chief Minister, Home Minister, ꯂꯩꯉꯥꯛ ꯄꯥꯏꯕ ꯌꯥꯎꯕꯤꯔꯤꯕ ꯃꯤꯅꯤꯁꯇꯔꯁꯤꯡ, ꯅꯣꯏꯒꯤ ꯅꯁꯨꯒꯨꯝꯕꯅꯤ꯫ ꯂꯩꯕꯥꯛꯁꯤꯒꯤ ꯁꯤꯇꯤꯖꯦꯟ ꯑꯃꯅꯤ, ꯂꯩꯕꯥꯛꯁꯤꯒꯤ ꯅꯥꯒꯔꯤꯛ ꯑꯃꯅꯤ, ꯃꯅꯤꯄꯨꯔꯒꯤ ꯑꯗꯨꯒꯨꯝꯕ ꯃꯆꯥ ꯃꯁꯨ ꯇꯨꯡꯒꯤ ꯌꯨꯝꯕꯤ ꯑꯃꯅꯦꯕ꯫ ꯑꯩꯈꯣꯏꯒꯤ ꯇꯨꯡꯒꯤ ꯌꯨꯝꯕꯤ ꯀꯌꯥ ꯀꯌꯥꯁꯤꯕꯨ ꯈꯨꯅꯦꯛꯇ ꯃꯥꯟꯕ ꯇꯣꯉꯥꯟ ꯇꯣꯉꯥꯟꯕ ꯑꯐꯕ ꯃꯈꯜꯒꯤ ꯅꯣꯡꯃꯩ ꯄꯥꯏꯕ, ꯕꯣꯝ ꯇꯣꯞ ꯄꯥꯏꯕ ꯃꯤꯑꯣꯏ ꯀꯌꯥ ꯁꯤꯖꯤꯟꯅꯔꯒ ꯂꯣꯏꯁꯤꯟꯕꯤꯒꯦꯅ ꯈꯟꯕꯤꯔꯒꯗꯤ, ꯃꯁꯤꯗꯤ ꯑꯇꯝꯅꯅ ꯃꯩꯇꯩꯒꯤ ꯀꯥꯡꯂꯨꯞꯄꯨ ꯂꯣꯏꯁꯤꯟꯕꯗ ꯂꯩꯔꯤꯕ ꯑꯗꯨꯒꯨꯝꯕ ꯃꯩꯇꯩꯒꯤ ꯑꯆꯧ ꯑꯁꯥꯡꯁꯤꯡꯁꯨ ꯌꯥꯎꯔꯛꯄꯒꯤ ꯃꯃꯤ ꯑꯃ ꯇꯥꯔꯛꯄꯅꯤ ꯍꯥꯏꯗꯅ ꯂꯧꯔꯣꯏꯗꯕꯒꯤ ꯃꯔꯝ ꯀꯔꯤ ꯂꯩꯒꯦ? ꯑꯩꯈꯣꯏ ꯉꯁꯤ ꯑꯗꯨꯛꯀꯤ ꯃꯇꯤꯛ ꯌꯥꯝꯅ ꯄꯦꯟꯗ꯭ꯔꯦ꯫ ꯅꯍꯥ ꯑꯃ ꯑꯣꯏꯅ, ꯌꯨꯊ ꯑꯃ ꯑꯣꯏꯅ ꯁꯤꯒꯨꯝꯕ ꯐꯤꯕꯝꯁꯤꯗ ꯑꯩꯈꯣꯏꯕꯨ ꯀꯌꯥꯝ ꯀꯨꯏꯅ ꯊꯝꯕꯤꯈꯤꯗꯧꯔꯤꯒꯦ ꯍꯥꯏꯕꯗꯣ, ꯑꯗꯨꯃ ꯃꯌꯦꯛ ꯁꯦꯡꯅ ꯁ꯭ꯇꯦꯠ ꯂꯩꯉꯥꯛꯅ ꯃꯅꯤꯄꯨꯔꯒꯤ ꯃꯤꯌꯥꯝꯗ ꯊꯝꯕꯤꯌꯣꯕ꯫ ꯑꯗꯣꯝꯅ ꯌꯥꯝꯅ ꯇꯣꯏꯅ ꯂꯥꯎꯕꯤꯈꯤꯕ "ꯐꯣꯔꯒꯤꯚ ꯑꯦꯟ ꯐꯣꯔꯒꯦꯠ", ꯑꯩꯈꯣꯏ ꯀꯥꯎꯊꯣꯛꯅꯔꯁꯤ, ꯑꯩꯈꯣꯏ ꯉꯥꯛꯄꯤꯔꯁꯤ, ꯑꯩꯈꯣꯏ ꯉꯥꯛꯃꯤꯟꯅꯔꯁꯤ ꯍꯥꯏꯕ ꯑꯗꯨꯒꯨꯝꯕ ꯋꯥꯍꯩꯗꯣ ꯇꯥꯡꯀꯛ ꯀꯌꯥ ꯀꯌꯥꯗ ꯑꯣꯟꯁꯤꯟ ꯑꯣꯟꯁꯤꯜꯂꯒ, ꯁꯨꯝ ꯍꯠꯂꯒ, ꯁꯨꯝ ꯍꯠꯂꯒ, ꯁꯨꯝ ꯍꯠꯂꯒ, ꯁꯨꯝ ꯍꯠꯍꯜꯂꯒ, ꯀꯔꯝꯕ ꯃꯇꯝꯗ ꯑꯩꯈꯣꯏꯅ ꯐꯣꯔꯒꯦꯠ ꯑꯦꯟ ꯐꯣꯔꯒꯤꯚꯁꯤ ꯑꯩꯈꯣꯏ ꯃꯄꯨꯡ ꯐꯥꯅ ꯄꯥꯡꯊꯣꯛꯀꯗꯒꯦꯕ? ꯀꯔꯤꯒꯤꯗꯃꯛ ꯄꯨꯡ 1ꯒꯤ ꯃꯇꯝꯗ ꯊꯣꯛꯈꯤꯕ ꯊꯧꯗꯣꯛꯇꯨ, 1:30 ꯅꯣꯡꯉꯥꯜꯂꯝꯗꯥꯏꯗ ꯊꯣꯛꯈꯤꯕ ꯊꯧꯗꯣꯛꯇꯨ ꯀꯔꯤꯒꯤꯗꯃꯛ ꯈꯨꯗꯛꯇꯨꯗ ꯁ꯭ꯇꯦꯠ ꯒꯣꯔꯃꯦꯟꯒꯤ ꯃꯥꯏꯀꯩꯗꯒꯤ ꯔꯦꯁꯄꯣꯟꯁ ꯇꯧꯍꯧꯗ꯭ꯔꯤꯕꯅꯣ? ꯍꯣꯝ ꯃꯤꯅꯤꯁꯇꯔ ꯀꯩꯗꯧꯔꯒ ꯂꯩꯕꯤꯔꯤꯒꯦꯕ? ꯏꯟꯗꯤꯌꯥꯟ ꯀꯟꯁꯇꯤꯇ꯭ꯌꯨꯁꯟꯒꯤ ꯃꯈꯥꯗ ꯄꯤꯔꯤꯕ ꯐꯦꯗꯔꯦꯜ ꯁ꯭ꯇ꯭ꯔꯛꯆꯔꯗ Union List, State List and Concurrent List ꯍꯥꯏꯅ ꯂꯩꯔꯤꯕꯁꯤꯗ ꯁ꯭ꯇꯦꯠꯀꯤ ꯂꯤꯁꯇ ꯌꯥꯎꯕꯤꯔꯤꯕ ꯊꯕꯛ ꯊꯧꯔꯝꯁꯤꯡꯗꯣ ꯃꯄꯨꯡ ꯐꯥꯅ ꯁꯤꯖꯤꯟꯅꯕꯤꯔꯒ ꯃꯅꯤꯄꯨꯔꯒꯤ ꯏꯃꯥꯁꯦ ꯑꯃꯨꯛꯇꯪ ꯏꯃꯥ ꯂꯩꯕꯥꯛꯁꯦ ꯀꯜꯍꯧꯅꯕ ꯍꯣꯠꯅꯁꯤ, ꯏꯃꯥꯁꯤꯒꯤ ꯃꯤꯠꯂꯨ ꯄꯤꯔꯥꯡꯁꯦ ꯀꯜꯍꯧꯅꯕ ꯍꯣꯠꯅꯕꯗ, ꯇꯩꯊꯣꯛꯅꯕ ꯍꯣꯠꯅꯕꯗ ꯑꯗꯣꯝ ꯑꯗꯣꯝꯒꯤꯗꯤ ꯊꯧꯗꯥꯡ ꯌꯥꯎꯗ꯭ꯔꯕ꯭ꯔꯥ? ꯑꯁꯥꯝ ꯑꯃꯗꯤ ꯋꯦꯁ ꯕꯦꯡꯒꯜꯒꯤ ꯚꯣꯠ ꯂꯣꯏꯔꯒ ꯃꯗꯨꯗ ꯗꯤꯄ꯭ꯂꯣꯏ ꯇꯧꯈꯤꯕ ꯑꯥꯔꯃꯤꯁꯤꯡ, ꯄꯨꯂꯤꯁꯁꯤꯡ, ꯁꯦꯟꯇ꯭ꯔꯦꯜ ꯃꯤꯂꯤꯇꯔꯤ ꯐꯣꯔꯁꯁꯤꯡꯗꯨ ꯍꯜꯂꯛꯑꯒ ꯀꯣꯝꯕꯤꯡ ꯑꯣꯄꯔꯦꯁꯟ ꯆꯠꯊꯔꯒ ꯑꯗꯨꯒꯨꯝꯕ ꯊꯧꯗꯣꯛꯇꯨ ꯊꯣꯛꯍꯜꯂꯝꯃꯤꯕ ꯃꯤꯁꯛꯁꯤꯡꯗꯨ ꯐꯥꯒꯅꯦꯅ ꯍꯥꯏꯕꯤꯔꯤꯕꯗꯣ ꯀꯔꯤ ꯒ꯭ꯔꯥꯎꯟꯗ ꯍꯥꯏꯕꯤꯔꯤꯒꯦ ꯁꯤꯅꯤꯗ꯫ ꯇꯥꯡ 9, ꯍꯧꯖꯤꯛ ꯍꯧꯖꯤꯛꯃꯛ ꯑꯁꯥꯝ, ꯋꯦꯁ ꯕꯦꯡꯒꯜ ꯑꯃꯗꯤ ꯑꯇꯣꯞꯄ ꯁ꯭ꯇꯦꯠꯁꯤꯡꯒꯤ ꯄꯨꯗꯨꯆꯦꯔꯤ, ꯀꯦꯔꯂꯥ ꯍꯧꯖꯤꯛ ꯏꯂꯦꯛꯁꯟ ꯆꯠꯊꯔꯤꯕꯅꯤ꯫ ꯃꯣꯏ ꯍꯜꯂꯛꯄ ꯉꯥꯏꯍꯜꯂꯒ ꯊꯧꯗꯣꯛꯇꯨ ꯊꯣꯛꯍꯜꯂꯝꯃꯤꯕ ꯃꯤꯁꯛꯁꯤꯡꯗꯨ ꯃꯥꯒꯤ ꯃꯥꯒꯤ ꯃꯐꯝꯗꯨ ꯌꯧꯅ ꯆꯦꯜꯍꯟꯈꯤꯕꯗ ꯃꯇꯦꯡ ꯄꯥꯡꯕꯤꯔꯤꯕ꯭ꯔꯕ? Why should not you have taken immediate actions against those culprits? ꯑꯁꯥꯝꯒꯤ, ꯋꯦꯁ ꯕꯦꯡꯒꯜꯒꯤ, ꯄꯨꯗꯨꯆꯦꯔꯤꯒꯤ, ꯀꯦꯔꯂꯥꯒꯤ ꯏꯂꯦꯛꯁꯟꯗ, ꯏꯂꯦꯛꯁꯟꯒꯤꯗꯃꯛ ꯄ꯭ꯔꯥꯏꯝ ꯃꯤꯅꯤꯁꯇꯔ ꯃꯣꯗꯤꯅ, ꯍꯣꯝ ꯃꯤꯅꯤꯁꯇꯔ ꯑꯃꯤꯠ ꯁꯥꯍꯅ ꯄꯤꯔꯛꯄ ꯇ꯭ꯋꯤꯇꯔꯗ ꯊꯥꯒꯠꯂꯛꯄ ꯇ꯭ꯋꯤꯠꯇꯨꯗꯤ ꯃꯣꯏꯅ ꯍꯦꯛ ꯊꯥꯒꯠꯂꯛꯄꯒꯤ ꯋꯤꯗꯤꯟ 13-14 ꯃꯤꯅꯠꯁ ꯗꯛ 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 ꯐꯣꯔꯋꯥꯔꯗ ꯇꯧꯔꯒ ꯑꯩꯈꯣꯏꯒꯤ ꯊꯥꯒꯠꯄꯤꯔꯤꯕ ꯑꯗꯣꯝ ꯑꯗꯣꯝꯒꯤ ꯁꯣꯁꯤꯌꯦꯜ ꯃꯦꯗꯤꯌꯥꯒꯤ ꯑꯦꯀꯥꯎꯟꯁꯤꯡꯗ꯫ ꯑꯗꯨꯛ ꯌꯥꯝꯅ ꯊꯨꯅ ꯄ꯭ꯔꯥꯏꯝ ꯃꯤꯅꯤꯁꯇꯔꯅ, ꯍꯣꯝ ꯃꯤꯅꯤꯁꯇꯔꯅ ꯊꯥꯒꯠꯂꯛꯄ ꯇ꯭ꯋꯤꯇꯔꯗꯨꯗ ꯔꯤꯌꯦꯛ ꯇꯧꯕ ꯉꯝꯕꯤꯔꯒꯗꯤ, ꯋꯥꯏ ꯅꯣꯠ? ꯀꯩꯗꯧꯕꯒꯤ ꯊꯣꯛꯏꯕ ꯏꯔꯥꯡ ꯍꯥꯠꯄ ꯇꯨꯞꯄꯒꯤ ꯇꯧꯔꯤꯕꯁꯤꯗ ꯑꯗꯣꯝꯅ ꯑꯗꯨꯛ ꯊꯨꯅ ꯑꯦꯛꯁꯟ ꯂꯧꯕ ꯉꯝꯕꯤꯗ꯭ꯔꯤꯕꯅꯣ? It really shows, the act what you have done, it really shows that ꯑꯗꯨꯒꯤ ꯑꯦꯛꯇꯨꯅ ꯇꯥꯛꯏ ꯀꯩꯅꯣ? You people, ꯅꯣꯏ ꯂꯩꯔꯤꯕ ꯂꯩꯉꯥꯛ ꯄꯥꯏꯔꯤꯕꯁꯤꯡꯁꯦ ꯅꯔꯩꯕꯥꯛ ꯅꯖꯥꯇꯤ ꯅꯨꯡꯁꯤꯗꯕ, ꯃꯅꯤꯄꯨꯔꯕꯨ ꯀꯟꯕ ꯄꯥꯝꯗꯕ, ꯑꯁꯣꯝꯗꯒꯤ ꯇꯧꯔꯛꯄ ꯊꯕꯛ ꯊꯧꯔꯝ ꯑꯣꯔꯗꯔꯗꯨꯗꯕꯨ ꯉꯥꯏꯔ ꯉꯥꯏꯔꯒ ꯅꯊꯧ ꯄꯥꯡꯊꯣꯛꯄ ꯄꯥꯝꯕ ꯃꯤꯑꯣꯏꯁꯤꯡꯅꯤ ꯍꯥꯏꯕꯁꯦ ꯑꯗꯨꯒꯤ ꯑꯦꯛꯁꯟꯗꯨꯅ ꯇꯥꯛꯑꯦ꯫ ꯊꯃꯣꯏꯗ ꯄꯦꯟꯗꯕ ꯏꯆꯥꯁꯤꯡꯒꯨꯝꯕꯅꯤ ꯂꯤꯟꯊꯣꯏꯉꯥꯝꯕꯤ ꯑꯃꯗꯤ ꯍꯦꯃꯖꯤꯠ꯫ ꯖꯤꯔꯤꯕꯥꯝꯒꯤ ꯄꯨꯟꯅ ꯃꯤꯑꯣꯏ ꯃꯉꯥ ꯍꯥꯠꯂꯝꯕ ꯃꯇꯝꯗꯨꯗꯁꯨ ꯑꯉꯥꯡ ꯑꯍꯨꯝ, ꯃꯅꯤꯄꯨꯔ ꯂꯩꯉꯥꯛꯅ ꯀꯔꯤ ꯑꯦꯛꯁꯟ ꯂꯧꯈꯠꯄꯤꯈ꯭ꯔꯒꯦ? ꯌꯨꯅꯥꯏꯇꯦꯗ ꯅꯦꯁꯟꯁꯅ ꯄꯤꯔꯤꯕ ꯆꯥꯏꯜ ꯔꯥꯏꯠ ꯄ꯭ꯔꯣꯇꯦꯛꯁꯟꯒꯤ ꯃꯈꯥꯗ ꯂꯥꯟ ꯑꯃ ꯑꯣꯏꯔꯒꯁꯨ, ꯂꯥꯟ ꯇꯧꯕ ꯖꯒꯥ ꯑꯃ ꯑꯣꯏꯔꯒꯁꯨ, ꯑꯉꯥꯡꯁꯤꯡꯗ ꯁꯣꯛꯍꯟꯕ ꯌꯥꯔꯣꯏ, ꯁꯣꯛꯍꯟꯗꯅ ꯃꯗꯨꯒꯤ ꯄ꯭ꯔꯤꯀꯣꯁꯟ ꯂꯧꯒꯗꯕꯅꯤ ꯍꯥꯏꯕꯁꯦ ꯃꯗꯨꯒꯤ ꯒꯥꯏꯗꯂꯥꯏꯟꯁ ꯃꯌꯥꯝꯗꯨꯅ ꯑꯩꯈꯣꯏꯗ ꯌꯥꯎꯔꯤꯕꯅꯦ꯫ ꯁꯤꯗꯤ, this is not a communal riot. This is not an ethnic conflict. The Meiteis and the Kukis are not fighting. ꯐꯣꯔ ꯂꯦꯟ ꯑꯣꯔ ꯔꯤꯁꯣꯔꯁꯦꯁ ꯅꯠꯇ꯭ꯔꯒ ꯂꯝꯒꯤꯗꯃꯛꯇ ꯁꯣꯛꯅꯕ ꯂꯥꯟ ꯅꯠꯇꯦꯕ ꯁꯤ꯫ ꯀꯥꯡꯂꯨꯞ ꯑꯃꯅ ꯀꯥꯡꯂꯨꯞ ꯑꯃꯕꯨ ꯃꯔꯨ ꯐꯨꯡꯅ ꯃꯨꯊꯠꯅꯕ, ꯃꯔꯨ ꯐꯨꯡꯅ ꯃꯥꯡꯍꯟꯅꯅꯕꯒꯤ ꯍꯣꯠꯅꯔꯛꯄ ꯋꯥꯔꯅꯦꯕ꯫ This is crime against humanity. ꯀꯥꯡꯂꯨꯞ ꯑꯃꯅ ꯀꯥꯡꯂꯨꯞ ꯑꯃꯕꯨ ꯍꯥꯠꯅꯕ ꯍꯣꯠꯅꯔꯛꯄꯗ ꯅꯪꯒꯤ ꯅꯖꯥꯇꯤ, ꯅꯪꯒꯤ ꯅꯔꯩꯕꯥꯛꯄꯨꯁꯨ ꯉꯥꯛꯄ ꯉꯝꯗꯕ, ꯀꯟꯕ ꯉꯝꯗꯕ, ꯅꯪꯒꯤ ꯀꯥꯡꯂꯨꯞꯀꯤꯗꯃꯛꯇꯁꯨ ꯈꯟꯗꯕ, ꯅꯪꯒꯤ ꯐꯝ, ꯅꯪꯒꯤ ꯆꯧꯀ꯭ꯔꯤꯗꯨꯒꯤꯗꯃꯛꯇ ꯈꯜꯂꯒ ꯂꯩꯕꯥꯛꯁꯦ ꯊꯨꯒꯥꯏꯒꯗꯕ ꯑꯣꯏꯕ ꯇꯥꯔꯒꯗꯤ ꯂꯩꯕꯥꯛꯁꯦ ꯁꯤꯟꯅꯕꯤꯔꯣ꯫ Will you please hand over this state to the, you know, people of Manipur? ꯃꯅꯤꯄꯨꯔꯒꯤ ꯃꯤꯌꯥꯝꯗ ꯁꯤꯟꯅꯕꯤꯔꯣ꯫ ꯃꯅꯤꯄꯨꯔꯒꯤ ꯃꯤꯌꯥꯝꯗ ꯂꯩꯕꯥꯛꯁꯤꯒꯤ ꯊꯣꯛꯏꯕ ꯂꯥꯟꯁꯤꯒꯤ ꯋꯥꯔꯣꯏꯁꯤꯟ ꯑꯃ ꯄꯨꯔꯛꯇ꯭ꯔꯤꯕ ꯐꯥꯎꯕ ꯂꯩꯕꯥꯛꯁꯤꯒꯤ ꯃꯤꯌꯥꯝꯗ ꯁꯤꯟꯅꯕꯤꯔꯣ꯫ ꯑꯩꯈꯣꯏ ꯂꯩꯕꯥꯛ ꯉꯥꯛꯄ ꯉꯝꯗ꯭ꯔꯦ꯫ ꯏꯔꯩꯕꯥꯛ ꯏꯖꯥꯇꯤꯒꯤ ꯇꯨꯡꯒꯤ ꯃꯤꯔꯣꯟ ꯃꯨꯠꯈꯤꯒꯗꯕꯒꯤ ꯐꯤꯕꯝꯗ ꯂꯥꯛꯑꯦ꯫ ꯑꯗꯨ ꯑꯣꯏꯕ ꯇꯥꯔꯒꯗꯤ ꯃꯅꯤꯄꯨꯔ ꯃꯤꯌꯥꯝꯅ ꯂꯧꯕ ꯊꯧꯗꯥꯡꯗꯨꯗ ꯑꯩꯈꯣꯏꯁꯨ ꯁꯔꯨꯛ ꯌꯥꯔꯒꯦ ꯍꯥꯏꯅ ꯑꯗꯨꯃꯥꯏꯅ ꯆꯣꯡꯊꯣꯛꯄꯤꯔꯛꯑꯣꯕ ꯊꯧꯅꯥ ꯂꯩꯅ꯫ ꯏꯇꯤꯍꯥꯁꯅ ꯁꯥꯈꯤꯅꯤ꯫ ꯃꯅꯤꯄꯨꯔꯗ ꯁꯥꯍꯦꯕ ꯕ꯭ꯔꯤꯇꯤꯁꯀꯤ ꯃꯅꯤꯄꯨꯔ ꯂꯧꯁꯤꯟꯕ ꯂꯥꯛꯄꯒꯤ ꯇꯥꯡꯀꯛꯇ ꯀꯪꯂꯥꯒꯤ ꯎꯇ꯭ꯔꯥ ꯃꯃꯥꯡꯗ ꯋꯥꯌꯦꯜ ꯆꯠꯊꯕ ꯃꯇꯝꯗ ꯏꯄꯨ ꯊꯪꯒꯥꯜꯅ ꯍꯥꯏꯈꯤꯕ ꯅꯠꯇ꯭ꯔꯥ? "ꯑꯩꯒꯤ ꯄ꯭ꯔꯖꯥꯅ ꯌꯥꯗ꯭ꯔꯦ"꯫ ꯑꯗꯨꯒꯤ ꯃꯇꯨꯡ ꯏꯟꯅ ꯁꯥꯍꯦꯕꯁꯤꯡꯗꯨ ꯃꯐꯝꯗꯨꯃꯛꯇ ꯇꯥꯅ ꯊꯤꯜꯂꯒ ꯍꯥꯠꯈꯤꯕ, ꯑꯦꯛꯖꯤꯀ꯭ꯌꯨꯠ ꯇꯧꯔꯒ ꯍꯥꯠꯈꯤꯕ, ꯍꯦꯡ ꯇꯧꯔꯒ ꯍꯥꯠꯈꯤꯕ꯫ ꯀꯔꯤꯅ? "ꯑꯩꯒꯤ ꯄ꯭ꯔꯖꯥꯅ ꯌꯥꯗ꯭ꯔꯦ" ꯍꯥꯏꯕ ꯁꯨꯞꯅꯒꯤ ꯄꯔꯦꯡ, ꯋꯥꯍꯩ ꯄꯔꯦꯡꯗꯨꯃꯅ꯫ ꯑꯗꯨꯒꯨꯝꯕ ꯂꯨꯆꯤꯡꯕ ꯑꯩꯈꯣꯏ ꯍꯧꯖꯤꯛ ꯄꯥꯝꯃꯦ꯫ ꯊꯣꯛꯄꯤꯔꯛꯎ, ꯅꯔꯩꯕꯥꯛ ꯅꯖꯥꯇꯤꯁꯤ ꯀꯟꯕꯤꯌꯨ꯫ ꯁꯨꯛ ꯌꯥꯝꯅ ꯏꯀꯅꯃꯤꯗ, ꯄꯣꯂꯤꯇꯤꯀꯦꯜꯂꯤ, ꯁꯣꯁꯤꯌꯦꯜꯂꯤ, ꯏꯀꯅꯣꯃꯤꯀꯦꯜꯂꯤ ꯕ꯭ꯔꯦꯛꯗꯥꯎꯟ ꯑꯣꯏꯔꯕ ꯑꯩꯈꯣꯏꯒꯤ ꯌꯥꯡꯂꯦꯟ ꯁꯔꯨ ꯃꯌꯥꯝꯁꯦ ꯇꯞꯅ ꯇꯞꯅ ꯆꯞꯈꯥꯏꯔꯒ ꯊꯨꯗꯦꯔꯛꯏꯕ ꯃꯇꯝꯁꯤꯗ, ꯂꯩꯉꯥꯛ ꯄꯥꯏꯔꯤꯕꯅꯤ, ꯐꯝ ꯄꯥꯏꯔꯤꯕꯅꯤ ꯍꯥꯏꯗꯅ ꯅꯔꯩꯕꯥꯛ ꯅꯖꯥꯇꯤꯒꯤ ꯌꯥꯡꯂꯦꯟ ꯁꯔꯨ ꯊꯨꯗꯦꯔꯛꯏꯕ, ꯆꯞꯈꯥꯏꯔꯛꯏꯕ ꯃꯌꯥꯝꯁꯤꯕꯨ ꯀꯟꯕ ꯉꯝꯃꯤꯗ꯭ꯔꯤꯕꯁꯤ ꯀꯔꯤꯒꯤꯅꯣꯕ? ꯆꯣꯡꯊꯣꯛꯄꯤꯔꯛꯎ, ꯊꯣꯛꯄꯤꯔꯛꯎ꯫ ꯃꯅꯤꯄꯨꯔꯒꯤ ꯄ꯭ꯔꯖꯥ ꯃꯤꯌꯥꯝ, ꯅꯈꯣꯏ ꯃꯌꯥꯝꯒꯤ ꯅꯇꯨꯡ ꯏꯟꯖꯔꯒ ꯊꯋꯥꯏ ꯊꯥꯖꯒꯦ꯫ ꯁꯣꯛꯅꯔꯤꯕ ꯂꯥꯟ ꯇꯧꯔꯤꯕꯁꯤꯗ ꯅꯈꯣꯏ ꯅꯈꯣꯏꯒꯤꯗꯤ ꯁꯔꯨꯛ ꯌꯥꯎꯕꯤꯗ꯭ꯔꯕ ꯁꯤꯅꯤ ꯑꯩꯈꯣꯏꯅ ꯍꯪꯖꯔꯛꯏꯁꯤ꯫ ꯑꯩꯈꯣꯏ ꯍꯧꯖꯤꯛ ꯄꯦꯟꯗ꯭ꯔꯦ꯫ ꯊꯃꯣꯏꯁꯤꯗ ꯄꯦꯟꯗꯕ, ꯁꯥꯎꯅꯤꯡꯕ꯫ ꯁꯤꯒꯤ ꯐꯤꯕꯝ, ꯁꯤꯒꯤ ꯑꯣꯏꯔꯤꯕ ꯐꯤꯕꯝꯁꯤꯗ ꯑꯩꯈꯣꯏꯒꯤ ꯂꯩꯕꯥꯛꯁꯦ ꯊꯝꯕꯤꯔꯛꯏꯁꯦ ꯀꯔꯤ ꯇꯧꯕꯩ ꯊꯝꯕꯤꯔꯤꯅꯣ ꯁꯤꯅꯤ꯫ ꯁꯨꯃꯥꯏꯅ ꯍꯧꯈꯤꯕ ꯆꯍꯤ ꯀꯌꯥ ꯂꯤꯁꯥꯡꯁꯤꯅ ꯐꯒꯗ꯭ꯔꯥ, ꯐꯒꯗ꯭ꯔꯥ, ꯐꯒꯗ꯭ꯔꯥ ꯈꯜꯂꯤ, ꯁ꯭ꯇꯤꯜ ꯅꯥꯎ ꯍꯧꯖꯤꯛꯁꯨ ꯑꯗꯨꯝ ꯁꯤꯒꯤ ꯐꯤꯕꯝꯁꯤꯗ ꯑꯩꯈꯣꯏ ꯑꯗꯨꯝ ꯂꯩꯔꯤ꯫ My humble request to the government, please have some guts to protect your motherland, to protect your community. ꯑꯗꯨꯒꯤ ꯊꯧꯅꯥ ꯂꯤꯡꯖꯦꯜꯗꯣ ꯂꯩꯕꯤꯔꯒ ꯂꯩꯉꯥꯛ ꯄꯥꯏꯕꯤꯌꯨ, ꯁꯔꯀꯥꯔ ꯁꯦꯝꯕꯤꯌꯨ, ꯃꯤꯌꯥꯝꯒꯤꯗꯃꯛꯇ ꯊꯧꯗꯥꯡ ꯂꯧꯕꯤꯌꯨ, ꯌꯥꯕꯤꯌꯨ꯫ ꯚꯣꯠ ꯃꯇꯝꯗꯗ ꯃꯤꯌꯥꯝꯕꯨ ꯅꯤꯡꯁꯤꯡꯕꯒꯤ ꯊꯕꯛꯁꯦ ꯑꯩꯈꯣꯏ ꯇꯣꯛꯑꯁꯦ꯫